ꯑꯍꯥꯟꯕꯃꯛꯇꯗ ꯃꯌꯥꯝꯕꯨ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯩꯅ ꯌꯥꯝꯅ ꯀꯥꯟꯅꯔꯕ ꯒꯣꯔꯃꯦꯟ ꯖꯣꯕ ꯚꯦꯀꯦꯟꯁꯤ ꯑꯃ ꯄꯨꯗꯨꯅ ꯂꯥꯛꯆꯔꯤ꯫ ꯑꯩꯅ ꯉꯁꯤ ꯄꯨꯖꯔꯛꯂꯤꯕ ꯒꯣꯔꯃꯦꯟ ꯖꯣꯕ ꯚꯦꯀꯦꯟꯁꯤ ꯑꯁꯤꯗꯤ ꯁ꯭ꯇꯥꯐ ꯁꯦꯂꯦꯛꯁꯟ ꯀꯃꯤꯁꯟꯅ ꯂꯧꯕ ꯈ꯭ꯋꯥꯏꯗꯒꯤ ꯆꯥꯎꯕ ꯒꯣꯔꯃꯦꯟ ꯖꯣꯕꯅꯤ꯫ ꯁ꯭ꯇꯥꯐ ꯁꯦꯂꯦꯛꯁꯟ ꯂꯧꯕ ꯃꯔꯛꯇ ꯈ꯭ꯋꯥꯏꯗꯒꯤ ꯆꯥꯎꯕ ꯊꯕꯛ ꯑꯣꯏꯔꯤꯕ SSC CGL 2023ꯗꯨꯅꯤ꯫ ꯍꯥꯏꯔꯤꯕ ꯑꯦꯛꯖꯥꯝ ꯑꯁꯤꯒꯤ ꯏꯂꯤꯖꯤꯕꯤꯂꯤꯇꯤ ꯀ꯭ꯔꯥꯏꯇꯦꯔꯤꯌꯥ ꯍꯥꯏꯔꯒꯗꯤ ꯒ꯭ꯔꯦꯖꯨꯑꯦꯠ ꯄꯥꯁ ꯑꯣꯏꯒꯗꯕꯅꯤ, ꯑꯗꯨꯕꯨ ꯐꯥꯏꯅꯦꯜ ꯏꯌꯥꯔꯁꯨ ꯑꯦꯄ꯭ꯂꯥꯏ ꯇꯧꯕ ꯌꯥꯏ꯫ ꯀꯔꯤꯒꯨꯝꯕ ꯐꯥꯏꯅꯦꯜ ꯏꯌꯥꯔ ꯑꯣꯏꯔꯤꯕ ꯀꯦꯟꯗꯤꯗꯦꯠꯇꯨꯅ ꯑꯦꯛꯖꯥꯝ ꯊꯥꯕ ꯂꯣꯏꯈ꯭ꯔꯕ, ꯑꯗꯨꯒ ꯑꯥꯒꯁ 1 ꯐꯥꯎꯒꯤ ꯃꯃꯥꯡꯗ ꯄ꯭ꯔꯣꯕꯤꯖꯅꯦꯜ ꯁꯥꯔꯇꯤꯐꯤꯀꯦꯠ ꯄꯨꯊꯣꯛꯄ ꯉꯝꯒꯗꯕ ꯑꯣꯏꯔꯗꯤ ꯑꯦꯛꯖꯥꯝꯁꯦ ꯊꯥꯕ ꯌꯥꯒꯅꯤꯀꯣ꯫ ꯑꯗꯨꯒ SSC combine graduate ꯂꯦꯕꯦꯜꯁꯦ ꯈ꯭ꯋꯥꯏꯗꯒꯤ ꯃꯌꯥꯝꯅ ꯄꯥꯝꯅꯕ ꯊꯕꯛ ꯑꯣꯏꯔꯤꯁꯦ ꯀꯩꯒꯤꯅꯣ ꯍꯥꯏꯕ ꯃꯇꯝꯗ, ꯑꯣꯐꯤꯁꯥꯔꯒꯤ ꯑꯦꯟꯇ꯭ꯔꯤ ꯂꯦꯕꯦꯜ, ꯒꯣꯔꯃꯦꯟ ꯖꯣꯕꯇ, ꯁꯦꯟꯇ꯭ꯔꯦꯜ ꯒꯣꯔꯃꯦꯟ ꯖꯣꯕꯀꯤ ꯑꯦꯛꯖꯥꯝ ꯃꯔꯛꯇ ꯑꯣꯐꯤꯁꯥꯔ ꯑꯦꯟꯇ꯭ꯔꯤ ꯆꯪꯗꯣꯏꯅꯤ꯫ ꯑꯣꯐꯤꯁꯥꯔ ꯑꯦꯟꯇ꯭ꯔꯤ ꯆꯪꯕ ꯃꯇꯝꯁꯤꯗ ꯏꯟꯇꯔꯚ꯭ꯌꯨ ꯌꯥꯎꯗꯕ ꯑꯦꯛꯖꯥꯝꯁꯤ SSCꯒꯤ CGLꯁꯦ ꯈꯛꯇꯅꯦꯕ꯫ ꯑꯇꯩ ꯑꯦꯛꯖꯥꯝ, ꯑꯩꯈꯣꯏꯅ ꯑꯇꯣꯞꯄ ꯗꯤꯄꯥꯔꯠꯃꯦꯟꯒꯤ ꯑꯦꯛꯖꯥꯝꯁꯤꯡ ꯊꯥꯔꯨꯕ ꯃꯇꯝꯗ, ꯑꯣꯐꯤꯁꯥꯔ ꯂꯦꯕꯦꯜꯕꯨ ꯑꯣꯏꯔꯒꯗꯤ, ꯕꯦꯡꯀꯤꯡꯕꯨ ꯑꯣꯏꯔꯣ, ꯑꯇꯣꯞꯄ UPSCꯒꯤꯕꯨ ꯑꯣꯏꯔꯣ, ꯑꯣꯐꯤꯁꯥꯔ ꯂꯦꯕꯦꯜꯕꯨ ꯑꯣꯏꯔꯒꯗꯤ ꯂꯣꯏꯅ ꯏꯟꯇꯔꯚ꯭ꯌꯨ ꯆꯪꯉꯦꯀꯣ꯫ ꯑꯗꯨꯕꯨ ꯁꯤꯒꯤ SSC CGLꯁꯤꯗꯤ ꯏꯟꯇꯔꯚ꯭ꯌꯨ ꯌꯥꯎꯗꯕ ꯑꯣꯐꯤꯁꯥꯔ ꯑꯦꯟꯇ꯭ꯔꯤ ꯖꯣꯕꯅꯤ꯫ ꯑꯗꯨꯒ ꯃꯥꯒꯤ ꯁꯦꯂꯔꯤꯁꯨ ꯑꯩꯈꯣꯏꯅ ꯈ꯭ꯋꯥꯏꯗꯒꯤ ꯆꯥꯎꯕ ꯄꯣꯁꯇꯣ ꯐꯪꯕ ꯇꯥꯔꯒꯗꯤ ꯁꯦꯂꯔꯤꯁꯤ 85,000 ꯄꯔ ꯃꯟ ꯐꯪꯕ ꯌꯥꯏ꯫ ꯑꯁꯤ ꯁꯤꯗꯒꯤ ꯑꯗꯨꯝ ꯍꯦꯟꯒꯠꯂꯛꯈꯤꯅꯤꯀꯣ꯫ ꯑꯗꯨꯒ ꯁꯤꯗ ꯃꯌꯥꯝꯅ ꯈ꯭ꯋꯥꯏ ꯄꯥꯝꯅꯕ ꯊꯕꯛꯁꯤꯡ, ꯈ꯭ꯋꯥꯏꯗꯒꯤ ꯆꯥꯎꯕ ꯊꯕꯛꯁꯤꯡ ꯁꯤꯗ ꯂꯣꯏ ꯌꯥꯎꯔꯦ꯫ ꯑꯦꯁꯤꯁꯇꯦꯟ ꯑꯣꯗꯤꯠ ꯑꯣꯐꯤꯁꯥꯔ ꯌꯥꯎꯔꯦ, ꯑꯗꯨꯒ CBIꯗ ꯁꯕ ꯏꯟꯁꯄꯦꯛꯇꯔ ꯑꯣꯏꯅ, SI ꯑꯣꯏꯅ ꯑꯣꯏꯕꯒꯤ ꯄꯣꯁ ꯌꯥꯎꯔꯦ, ꯏꯟꯀꯝ ꯇꯦꯛꯁꯀꯤ ꯏꯟꯁꯄꯦꯛꯇꯔ ꯌꯥꯎꯔꯦ, ꯑꯦꯀꯥꯎꯟ ꯁꯦꯛꯁꯟ ꯑꯣꯐꯤꯁꯥꯔ ꯌꯥꯎꯔꯦ, ꯑꯣꯗꯤꯇꯔ ꯑꯣꯏꯕꯒꯤ ꯌꯥꯎꯔꯦ, ꯄꯣꯁꯇꯦꯜ ꯑꯦꯁꯤꯁꯇꯦꯟ, ꯁꯣꯔꯇꯤꯡ ꯑꯦꯁꯤꯁꯇꯦꯟ꯫ ꯁꯤꯁꯤꯅ ꯄꯣꯁ ꯑꯣꯐꯤꯁꯇ ꯇꯥꯗꯣꯏꯅꯤ ꯊꯕꯛꯁꯤ꯫ ꯊꯕꯛ ꯍꯥꯏꯗꯤ ꯋꯥꯔꯛꯂꯣꯗꯁꯨ ꯄꯥꯛ ꯂꯩꯇꯕ ꯊꯕꯛ ꯉꯥꯛꯇꯅꯤ꯫ ꯇꯦꯛꯁ ꯑꯦꯁꯤꯁꯇꯦꯟꯒꯨꯝꯕ, ꯑꯄꯔ ꯗꯤꯕꯤꯖꯟ ꯀ꯭ꯂꯥꯔꯛꯀꯨꯝꯕ, ꯖꯨꯅꯤꯌꯔ ꯁ꯭ꯇꯦꯇꯤꯁꯇꯤꯀꯦꯜ ꯑꯣꯐꯤꯁꯥꯔꯅꯆꯤꯡꯕ, ꯑꯗꯨꯒ ꯁꯦꯟꯇ꯭ꯔꯦꯜ ꯕ꯭ꯌꯨꯔꯣ ꯑꯣꯐ ꯅꯥꯔꯀꯣꯇꯤꯛꯁꯇ SI ꯑꯣꯏꯅ ꯄꯣꯁꯇꯤꯡ ꯇꯥꯕꯒꯤ, ꯑꯗꯨꯒ ꯏꯟꯁꯄꯦꯛꯇꯔꯒꯤ ꯄꯣꯁꯁꯤꯡꯁꯨ ꯌꯥꯎꯔꯦ꯫ ꯑꯦꯛꯖꯥꯝ ꯏꯟꯇꯔꯚ꯭ꯌꯨ ꯌꯥꯎꯗꯕꯤꯗ ꯗꯥꯏꯔꯦꯛ ꯏꯟꯁꯄꯦꯛꯇꯔ ꯂꯦꯕꯦꯜꯗ ꯖꯣꯏꯟ ꯇꯧꯕ ꯌꯥꯕ ꯊꯕꯛꯅꯤꯀꯣ ꯁꯤꯒꯤ ꯀꯝꯕꯥꯏꯟ ꯒ꯭ꯔꯦꯖꯨꯑꯦꯠ ꯂꯦꯕꯦꯜꯁꯤ꯫ ꯊꯕꯛꯁꯦ ꯑꯗꯨꯛꯀꯤ ꯃꯇꯤꯛ ꯌꯥꯝꯃꯦ꯫ ꯁꯤꯗ ꯄꯦ ꯂꯦꯕꯦꯜ ꯃꯈꯜ ꯃꯌꯥꯝ ꯂꯩ ꯊꯕꯛꯁꯤꯡꯁꯦ꯫ ꯄꯦ ꯂꯦꯕꯦꯜ 4ꯗꯒꯤ ꯍꯧꯔꯒ ꯄꯦ ꯂꯦꯕꯦꯜ 8 ꯐꯥꯎ ꯂꯩ SSCꯒꯤ CGLꯁꯤꯗ꯫ ꯃꯌꯥꯝ ꯐꯨꯜ ꯗꯤꯇꯦꯜ ꯑꯦꯛꯁꯄ꯭ꯂꯦꯅꯦꯁꯟ ꯇꯧꯖꯒꯦ꯫ ꯃꯌꯥꯝꯅ ꯑꯩꯒꯤ ꯆꯦꯅꯦꯜꯁꯤ ꯅꯧꯅ ꯊꯦꯡꯅꯕꯤꯕ ꯑꯣꯏꯔꯗꯤ ꯆꯦꯅꯦꯜꯁꯤ ꯁꯕꯁꯀ꯭ꯔꯥꯏꯕ ꯇꯧꯁꯤꯟꯕꯤꯔꯝꯃꯨ, ꯑꯗꯨꯒ ꯕꯦꯜ ꯑꯥꯏꯀꯣꯟꯁꯨ ꯅꯝꯕꯤꯔꯝꯃꯨ, ꯃꯔꯝꯗꯤ ꯑꯩꯅ ꯑꯅꯧꯕ ꯚꯤꯗꯤꯑꯣ ꯊꯥꯒꯠꯂꯛꯄ ꯃꯇꯝꯗ ꯃꯌꯥꯝꯗ ꯃꯤꯁ ꯇꯧꯗꯅꯕꯒꯤꯗꯃꯛꯇ꯫ ꯑꯗꯨꯒ SSC combine graduate ꯂꯦꯕꯦꯜꯒꯤ ꯑꯦꯛꯖꯥꯝꯒꯤ ꯚꯦꯀꯦꯟꯁꯤ ꯑꯁꯤ 7,500ꯇꯒꯤ ꯍꯦꯜꯂꯦ꯫ ꯑꯗꯨꯕꯨ ꯑꯁꯤ ꯗꯤꯄꯥꯔꯠꯃꯦꯟ ꯋꯥꯏꯁꯇꯒꯤ ꯚꯦꯀꯦꯟꯁꯤ ꯀꯌꯥ ꯂꯩꯕꯅꯣ ꯍꯥꯏꯕꯗꯣ ꯂꯥꯛꯇ꯭ꯔꯤ꯫ ꯑꯗꯨ ꯂꯥꯛꯑ ꯃꯇꯨꯡꯗ ꯁꯤꯒꯤ ꯚꯦꯀꯦꯟꯁꯤꯁꯦ ꯗꯕꯜ ꯇꯥꯏꯝꯁꯇꯤ ꯍꯦꯟꯒꯠꯂꯛꯈꯤꯅꯤ ꯍꯥꯏꯅ ꯍꯥꯏꯔꯤ꯫ ꯑꯗꯨꯒ ꯁꯤꯒꯤ ꯊꯕꯛꯁꯦ ꯃꯌꯥꯝ ꯃꯤꯁ ꯇꯧꯕꯤꯔꯅꯨ꯫ ꯒ꯭ꯔꯦꯖꯨꯑꯦꯠꯄꯨ ꯄꯥꯁ ꯇꯧꯕ ꯑꯣꯏꯔꯗꯤ ꯁꯤ ꯊꯕꯛꯁꯦ ꯊꯥꯖꯤꯟꯕꯤꯔꯣ꯫ ꯁꯤꯗꯒꯤ ꯍꯦꯟꯅ ꯆꯥꯎꯕ ꯊꯕꯛꯇ ꯏꯟꯇꯔꯚ꯭ꯌꯨ ꯌꯥꯎꯗꯕꯤꯗ ꯑꯣꯐꯤꯁꯥꯔ ꯑꯦꯟꯇ꯭ꯔꯤ ꯂꯦꯚꯦꯜꯗꯤ ꯃꯌꯥꯝ ꯂꯩꯇ꯭ꯔꯕꯅꯤ꯫ ꯑꯗꯨꯅ ꯃꯌꯥꯝ ꯁꯤꯒꯤ ꯊꯕꯛꯁꯦ ꯃꯌꯥꯝ ꯑꯦꯄ꯭ꯂꯥꯏ ꯇꯧꯕꯤꯔꯣ꯫ ꯑꯗꯨꯒ ꯃꯥꯒꯤ ꯊꯕꯛꯁꯤ ꯇ꯭ꯔꯦꯅꯤꯡ ꯀꯩꯀꯥ ꯄ꯭ꯔꯣꯁꯦꯁ ꯂꯣꯏꯔ ꯃꯇꯨꯡꯗ ꯖꯣꯕ ꯂꯣꯀꯦꯁꯟꯁꯦ ꯃꯅꯤꯄꯨꯔꯗ ꯇꯥꯕꯒꯤ ꯆꯥꯟꯁꯁꯨ ꯌꯥꯝꯅ ꯂꯩ꯫ ꯃꯅꯤꯄꯨꯔꯗ ꯑꯌꯥꯝꯕ ꯇꯥꯔꯛꯀꯅꯤ꯫ ꯑꯍꯥꯟꯕꯗ ꯃꯣꯏꯒꯤ ꯇ꯭ꯔꯦꯅꯤꯡꯒꯤ ꯃꯇꯝ ꯆꯍꯤ 1-2ꯗꯤ ꯃꯣꯏ ꯑꯇꯣꯞꯄ ꯃꯐꯝꯗ ꯇ꯭ꯔꯦꯅꯤꯡ ꯇꯧꯕꯅꯆꯤꯡꯕ, ꯑꯗꯨꯒ ꯅꯣꯔꯠ ꯏꯁ ꯃꯅꯨꯡꯗ ꯈꯔ ꯊꯥꯔꯛꯀꯅꯤ꯫ ꯑꯗꯨꯒ ꯑꯩꯈꯣꯏꯅ ꯇꯧꯔꯤꯕ ꯄꯣꯁꯇꯨ ꯃꯅꯤꯄꯨꯔꯗ ꯑꯣꯐꯤꯁ ꯂꯩꯕ ꯊꯕꯛ ꯑꯣꯏꯔꯒꯗꯤ ꯃꯅꯤꯄꯨꯔꯗ ꯇꯥꯔꯛꯀꯅꯤ꯫ ꯑꯗꯨꯒ ꯑꯦꯛꯖꯥꯝ ꯁꯦꯟꯇꯔꯁꯤꯁꯨ ꯃꯅꯤꯄꯨꯔꯒꯤ ꯑꯣꯏꯅ ꯑꯦꯛꯖꯥꯝ ꯁꯦꯟꯇꯔ ꯑꯍꯨꯝ ꯄꯤ, ꯏꯝꯐꯥꯜ, ꯎꯈ꯭ꯔꯨꯜ ꯑꯃꯗꯤ ꯆꯨꯔꯆꯥꯟꯄꯨꯔ ꯗꯤꯁꯇ꯭ꯔꯤꯛ꯫ ꯁꯦꯟꯇꯔꯁꯨ ꯃꯅꯤꯄꯨꯔꯗ ꯂꯣꯏ ꯄꯤꯔꯦ꯫ ꯇꯌꯔ 1, ꯇꯌꯔ 2 ꯂꯣꯏꯅ ꯃꯅꯤꯄꯨꯔꯗ ꯇꯥꯒꯅꯤꯀꯣ꯫ ꯑꯗꯨꯅ ꯁꯤꯒꯤ ꯊꯕꯛꯁꯦ ꯏꯟꯇꯔꯚ꯭ꯌꯨꯁꯨ ꯂꯩꯇꯕ ꯁꯤꯒꯤ ꯊꯕꯛꯁꯦ ꯃꯌꯥꯝ ꯑꯦꯄ꯭ꯂꯥꯏ ꯇꯧꯁꯤꯟꯕꯤꯍꯧꯔꯣ꯫ ꯍꯧꯖꯤꯛ ꯑꯦꯄ꯭ꯂꯥꯏ ꯇꯧꯕ ꯌꯥꯔꯕꯅꯤ꯫ ꯃꯥꯒꯤ ꯗꯤꯇꯦꯜ ꯑꯦꯛꯁꯄ꯭ꯂꯦꯅꯦꯁꯟ ꯇꯧꯕ ꯍꯧꯖꯔꯛꯀꯦ꯫ ꯃꯥꯒꯤ ꯔꯦꯖꯤꯁꯇ꯭ꯔꯦꯁꯟ ꯇꯧꯕꯒꯤ ꯄ꯭ꯔꯣꯁꯦꯁ ꯑꯁꯤ ꯑꯦꯄ꯭ꯔꯤꯜ 3ꯗꯒꯤ ꯍꯧꯔꯒ ꯃꯦ 3 ꯐꯥꯎ ꯑꯣꯏ, ꯊꯥ ꯑꯃꯒꯤ ꯃꯇꯝꯅꯤ꯫ ꯑꯗꯨꯕꯨ ꯃꯦ ꯌꯧꯗ꯭ꯔꯤꯉꯩꯗ ꯐꯣꯝꯁꯦ ꯊꯥꯖꯤꯟꯕꯤꯍꯧ꯫ SSCꯒꯤ ꯋꯦꯕꯁꯥꯏꯠꯁꯤ ꯂꯥꯁ ꯗꯦꯠ ꯃꯌꯥꯗꯗꯤ ꯌꯥꯝꯅ ꯅꯨꯡꯉꯥꯏꯇꯕꯅꯤ꯫ ꯃꯥꯒꯤ ꯑꯣꯐꯤꯁꯤꯌꯦꯜ ꯋꯦꯕꯁꯥꯏꯠꯇꯤ ssc.nic.inꯗꯒꯤ ꯑꯣꯏꯒꯗꯕꯅꯤ꯫ ꯑꯗꯨꯒ ꯔꯦꯖꯤꯁꯇ꯭ꯔꯦꯁꯟ ꯇꯧꯕꯁꯤ ꯑꯣꯟꯂꯥꯏꯟꯗ ꯇꯧꯒꯗꯕꯅꯤ꯫ ꯊꯕꯛꯀꯤ ꯀꯦꯇꯦꯒꯣꯔꯤꯁꯤ ꯒꯣꯔꯃꯦꯟ ꯖꯣꯕꯅꯤ꯫ ꯑꯗꯨꯅ ꯒꯣꯔꯃꯦꯟ ꯖꯣꯕ ꯍꯥꯏꯕꯁꯤ ꯑꯦꯛꯖꯥꯝ ꯊꯥꯕ ꯃꯇꯝꯗ ꯃꯥꯒꯤ ꯔꯦꯖꯤꯁꯇ꯭ꯔꯦꯁꯟ ꯐꯤꯗꯨ ꯅꯠꯇꯅ ꯑꯇꯣꯞꯄ ꯄꯩꯁꯥ ꯀꯩꯀꯥ ꯑꯃ ꯇꯤꯡꯗꯦꯀꯣ꯫ ꯁꯤꯃ ꯃꯌꯥꯝ ꯈꯪꯖꯤꯟꯕꯤꯍꯧꯔꯣ꯫ ꯑꯗꯨꯒ ꯃꯥꯒꯤ ꯁꯦꯂꯦꯛꯁꯟ ꯄ꯭ꯔꯣꯁꯦꯁꯁꯦ ꯇꯌꯔ 1 ꯍꯥꯏꯕ ꯑꯃ ꯂꯩ, ꯇꯌꯔ 2 ꯍꯥꯏꯕ ꯑꯃ ꯂꯩ꯫ ꯇꯌꯔ 1ꯒꯤ ꯃꯥꯔꯛꯁꯤꯗꯤ ꯀ꯭ꯋꯥꯂꯤꯐꯥꯏꯌꯤꯡꯅꯤ, ꯑꯗꯨꯕꯨ ꯀꯠ ꯑꯣꯐ ꯀꯩꯀꯥꯗꯤ ꯑꯗꯨꯝ ꯋꯥꯡꯉꯛꯀꯅꯤ ꯀ꯭ꯋꯥꯂꯤꯐꯥꯏꯌꯤꯡ ꯑꯣꯏꯔꯁꯨ꯫ ꯇꯌꯔ 2ꯒꯤ ꯃꯥꯔꯛ ꯌꯦꯡꯉꯒ ꯃꯦꯔꯤꯠ ꯂꯤꯁ ꯂꯦꯞꯀꯗꯕꯅꯤ꯫ ꯑꯗꯨꯕꯨ ꯃꯥꯒꯤ ꯑꯦꯛꯖꯥꯃꯤꯅꯦꯁꯟ ꯄꯦꯇꯔꯟꯅꯆꯤꯡꯕ ꯑꯗꯨꯁꯤꯡ ꯂꯣꯏꯅ ꯑꯦꯛꯁꯄ꯭ꯂꯦꯟ ꯇꯧ ꯂꯩꯔꯒꯗꯤ ꯚꯤꯗꯤꯑꯣꯁꯤ ꯁꯥꯡꯈ꯭ꯔꯅꯤ꯫ ꯑꯗꯨꯅ ꯑꯩ ꯑꯇꯣꯞꯄ ꯚꯤꯗꯤꯑꯣ ꯑꯃꯗ ꯑꯦꯛꯖꯥꯃꯤꯅꯦꯁꯟ ꯁꯤꯂꯦꯕꯁꯅꯆꯤꯡꯕ, ꯀꯔꯤ ꯀꯔꯤ ꯂꯥꯏꯔꯤꯛ ꯄꯥꯒꯅꯤ ꯍꯥꯏꯕꯅꯆꯤꯡꯕ SSC CGLꯒꯤ ꯑꯣꯏꯕ ꯗꯤꯇꯦꯜ ꯑꯦꯛꯁꯄ꯭ꯂꯦꯅꯦꯁꯟ ꯇꯣꯉꯥꯟꯅ ꯑꯃꯁꯨ ꯚꯤꯗꯤꯑꯣ ꯁꯦꯝꯖꯔꯛꯀꯦ, ꯃꯌꯥꯝꯗ ꯆꯃꯝꯅꯗꯅꯕꯒꯤꯗꯃꯛꯇ꯫ ꯑꯗꯨꯒ ꯊꯕꯛꯁꯤ ꯑꯦꯄ꯭ꯂꯥꯏ ꯇꯧꯒꯦ ꯍꯥꯏꯕ ꯇꯥꯔꯒꯗꯤ ꯀꯦꯟꯗꯤꯗꯦꯠꯁꯤ ꯕꯦꯆꯦꯂꯔ ꯗꯤꯒ꯭ꯔꯤ, ꯍꯥꯏꯕꯗꯤ ꯒ꯭ꯔꯦꯖꯨꯑꯦꯁꯟ ꯄꯥꯁꯇꯤ ꯑꯣꯏꯒꯗꯕꯅꯤ ꯃꯤꯅꯤꯃꯝꯗ꯫ ꯑꯗꯨꯒ ꯃꯥꯒꯤ ꯄꯦꯃꯦꯟ ꯇꯧꯕꯒꯤ ꯂꯥꯁ ꯗꯦꯠꯁꯤ, ꯐꯣꯝ ꯑꯦꯄ꯭ꯂꯥꯏ ꯇꯧꯕꯕꯨꯗꯤ 3 ꯃꯦꯗꯅꯤ, ꯑꯗꯨꯒ ꯑꯦꯄ꯭ꯂꯥꯏ ꯇꯧꯕꯁꯤꯗ ꯄꯦꯃꯦꯟ ꯇꯧꯕꯁꯤ ꯂꯥꯁ ꯗꯦꯠ 4 ꯃꯦ ꯐꯥꯎ ꯌꯥꯏ꯫ ꯑꯗꯨꯒ ꯃꯥꯒꯤ ꯀꯔꯦꯛꯁꯟ ꯇꯧ, ꯑꯩꯈꯣꯏꯅ ꯐꯣꯝꯁꯦ ꯃꯦꯟꯈꯤꯕ ꯃꯇꯝꯗ ꯗꯤꯇꯦꯜꯁꯤꯡ ꯁꯣꯏꯈꯤꯕ ꯌꯥꯎꯕ ꯌꯥꯏꯀꯣ꯫ ꯀꯔꯦꯛꯁꯟ ꯇꯧꯕꯒꯤ ꯃꯇꯝꯁꯤ 7 ꯃꯦꯗꯅ 8 ꯃꯦꯅꯤ, ꯑꯗꯨꯕꯨ ꯀꯔꯦꯛꯁꯟ ꯇꯧꯕ ꯃꯇꯝꯗꯗꯤ ꯇꯣꯉꯥꯟꯅ ꯆꯥꯔꯖꯦꯁ ꯂꯥꯛꯀꯅꯤꯀꯣ꯫ ꯑꯗꯨꯒ ꯃꯥꯒꯤ ꯇꯌꯔ 1ꯒꯤ ꯑꯦꯛꯖꯥꯝ ꯑꯁꯤ 14 ꯖꯨꯂꯥꯏꯗꯒꯤ ꯍꯧꯔꯒ 27 ꯖꯨꯂꯥꯏꯗ ꯇꯧꯒꯅꯤ ꯍꯥꯏꯅ ꯃꯥꯡꯖꯧꯅꯅ ꯅꯣꯇꯤꯐꯤꯀꯦꯁꯟ ꯊꯣꯛꯈ꯭ꯔꯦ꯫ ꯑꯗꯣ ꯑꯁꯤꯗ ꯌꯥꯎꯒꯗꯕ ꯊꯕꯛꯁꯤꯡꯁꯦ ꯑꯩꯅꯁꯨ ꯃꯃꯥꯡꯗ ꯄꯟꯖꯈ꯭ꯔꯦ꯫ ꯏꯟꯀꯝ ꯇꯦꯛꯁꯀꯤ ꯏꯟꯁꯄꯦꯛꯇꯔꯒꯨꯝꯕ, ꯑꯦꯁꯤꯁꯇꯦꯟ ꯑꯣꯗꯤꯠ ꯑꯣꯐꯤꯁꯥꯔ ꯀꯥꯏꯅ ꯃꯌꯥꯝꯅ ꯍꯥꯏꯅꯕ, ꯀꯁꯇꯝꯗ, ꯑꯗꯣ ꯑꯦꯛꯁꯥꯏꯖꯇ ꯏꯟꯁꯄꯦꯛꯇꯔ ꯑꯣꯏꯕ, ꯑꯦꯛꯖꯥꯃꯤꯅꯔ ꯑꯣꯏꯕ, ꯑꯗꯨꯒ ꯁꯦꯟꯇ꯭ꯔꯦꯜ ꯕ꯭ꯌꯨꯔꯣ ꯑꯣꯐ ꯅꯥꯔꯀꯣꯇꯤꯛꯁꯇ ꯁꯕ ꯏꯟꯁꯄꯦꯛꯇꯔ ꯑꯣꯏꯕ, ꯑꯃꯐꯥꯎ ꯑꯁꯤꯗ ꯏꯟꯁꯄꯦꯛꯇꯔꯒꯤ ꯄꯣꯁ, SIꯒꯤ ꯄꯣꯁ, ꯑꯣꯗꯤꯇꯔꯒꯤ ꯄꯣꯁ, ꯑꯗꯨꯒ ꯔꯤꯁꯔꯆ ꯑꯦꯁꯤꯁꯇꯦꯟ, ꯑꯗꯨꯒ ꯇꯦꯛꯁ ꯑꯦꯁꯤꯁꯇꯦꯟ, GSTꯒꯤ ꯏꯟꯁꯄꯦꯛꯇꯔꯅꯆꯤꯡꯕ, ꯄꯣꯁꯇꯦꯜ ꯑꯦꯁꯤꯁꯇꯦꯟ, ꯊꯕꯛꯁꯤꯡꯁꯦ ꯂꯣꯏꯅ ꯑꯣꯐꯤꯁꯥꯔ ꯑꯦꯟꯇ꯭ꯔꯤ ꯖꯣꯕ ꯉꯥꯛꯇꯅꯤ꯫ ꯑꯣꯐꯤꯁꯥꯔ ꯑꯦꯟꯇ꯭ꯔꯤꯒꯤ ꯖꯣꯕꯁꯤꯡꯁꯦ ꯏꯟꯇꯔꯚ꯭ꯌꯨꯁꯨ ꯑꯃꯐꯥꯎ ꯌꯥꯎꯗꯦꯀꯣ꯫ ꯑꯗꯨꯅ ꯑꯦꯛꯖꯥꯃꯤꯅꯦꯁꯟ ꯂꯦꯚꯦꯜꯕꯨꯗꯤ ꯒ꯭ꯔꯦꯖꯨꯋꯦꯠ ꯂꯦꯚꯦꯜꯅꯤ, ꯑꯗꯨꯒ ꯁꯦꯂꯦꯕꯁꯇꯤ 10 ꯄꯥꯁꯀꯤ ꯁꯦꯂꯦꯕꯁꯅꯤ, ꯑꯗꯨꯒ ꯂꯨꯕꯒꯤ ꯂꯦꯚꯦꯜꯁꯤꯅ ꯒ꯭ꯔꯦꯖꯨꯋꯦꯠ ꯂꯦꯚꯦꯜꯗ ꯍꯪꯕꯅꯤ꯫ ꯑꯗꯨꯅ ꯑꯦꯛꯖꯥꯝꯕꯨꯗꯤ ꯀꯝꯄꯤꯇꯤꯇꯤꯞ ꯈ꯭ꯋꯥꯏꯗꯒꯤ ꯑꯣꯏꯕ ꯊꯕꯛꯅꯤ꯫ ꯏꯟꯇꯔꯚ꯭ꯌꯨ ꯌꯥꯎꯗꯕ, ꯚꯦꯀꯦꯟꯁꯤꯁꯨ ꯆꯥꯎꯕ, ꯑꯗꯨꯒ ꯊꯕꯛꯇꯁꯨ, ꯊꯕꯛꯁꯦ ꯇꯧꯔ ꯃꯇꯨꯡꯗ ꯋꯥꯔꯛꯂꯣꯗꯁꯨ ꯄꯥꯛ ꯂꯩꯇꯕꯒꯤ ꯁꯤꯒꯤ SSC CGL ꯑꯦꯛꯖꯥꯝꯁꯦ ꯏꯟꯗꯤꯌꯥꯗ ꯈ꯭ꯋꯥꯏꯗꯒꯤ ꯌꯥꯝꯅ ꯊꯥꯅꯕ ꯑꯦꯛꯖꯥꯝ ꯃꯔꯛꯇ ꯑꯣꯏ꯫ ꯑꯗꯨꯅ ꯀꯝꯄꯤꯇꯤꯁꯟꯕꯨꯗꯤ ꯌꯥꯝꯅ ꯋꯥꯡꯉꯤ꯫ ꯀꯝꯄꯤꯇꯤꯁꯟ ꯌꯥꯝ ꯋꯥꯡꯕꯅꯤꯅ ꯀꯔꯤ ꯀꯔꯤ ꯇꯧꯒꯅꯤ ꯍꯥꯏꯗꯣ ꯑꯩ ꯃꯌꯥꯝꯗ ꯍꯥꯏꯖꯒꯦ꯫ ꯃꯥꯒꯤ SSC CGLꯒꯤ ꯚꯦꯀꯦꯟꯁꯤꯁꯦ ꯆꯍꯤ ꯈꯨꯗꯤꯡꯒꯤ ꯑꯃꯨꯛ ꯍꯥꯏꯒꯠꯂꯦ, ꯑꯃꯨꯛ ꯍꯟꯊꯔꯛꯑꯦ꯫ ꯑꯗꯣ ꯒꯣꯔꯃꯦꯟ ꯖꯣꯕꯁꯦ ꯆꯍꯤ ꯈꯨꯗꯤꯡꯒꯤ ꯃꯤꯁꯤꯡꯁꯦ, ꯒꯣꯔꯃꯦꯟ ꯖꯣꯕꯇ ꯊꯕꯛ ꯇꯧꯈꯤꯕꯁꯤꯡꯁꯦ ꯚꯦꯀꯦꯟꯁꯤꯗꯤ ꯆꯍꯤ ꯈꯨꯗꯤꯡꯒꯤ ꯍꯟꯊꯔꯛꯄꯒꯤ ꯆꯥꯟꯁꯇꯤ ꯌꯥꯝꯅ ꯋꯥꯡꯉꯤꯀꯣ꯫ ꯍꯥꯟꯅ ꯊꯕꯛ ꯇꯧꯈꯤꯕ ꯃꯤꯁꯤꯡꯗꯣ ꯖꯣꯏꯟꯐꯥꯎ ꯇꯧꯅꯗ꯭ꯔꯤ, ꯑꯅꯧꯕ ꯚꯦꯀꯦꯟꯁꯤ ꯂꯥꯛꯏꯁꯦ꯫ ꯑꯗꯨꯅ ꯚꯦꯀꯦꯟꯁꯤꯗꯤ ꯍꯟꯊꯔꯛꯑꯅꯤ, ꯑꯗꯨꯒ ꯑꯦꯛꯖꯥꯝ ꯊꯥꯕ ꯃꯤ ꯃꯁꯤꯡꯗꯤ ꯌꯥꯝꯈꯠꯂꯛꯀꯅꯤ꯫ ꯑꯗꯨꯅ ꯀꯝꯄꯤꯇꯤꯁꯟꯗꯤ ꯌꯥꯝꯅ ꯂꯨꯔꯦ꯫ ꯑꯗꯨꯅ ꯑꯁꯤꯗꯤ ꯔꯤꯇꯟꯒꯤ ꯑꯩꯈꯣꯏꯒꯤ ꯃꯜꯇꯤꯄꯜ ꯆꯣꯏꯁ ꯀꯣꯏꯁꯟ ꯇꯥꯏꯞꯁꯤ ꯑꯁꯤꯗꯒꯤ ꯈꯟꯕꯅꯤꯅ, ꯑꯩꯈꯣꯏꯅ ꯁꯦꯂꯦꯕꯁꯅꯆꯤꯡꯕ ꯐꯖꯅ ꯗꯤꯇꯦꯜ ꯁꯦꯂꯦꯕꯁ ꯑꯦꯅꯥꯂꯥꯏꯁꯤꯁ ꯇꯧꯔꯒ ꯂꯥꯏꯔꯤꯛ ꯄꯥꯗ꯭ꯔꯒꯗꯤ ꯑꯦꯛꯖꯥꯝꯁꯦ ꯈꯟꯕ ꯂꯨꯒꯅꯤ꯫ ꯑꯗꯨꯒ ꯃꯥꯒꯤ ꯑꯦꯖ ꯂꯤꯃꯤꯠ ꯑꯁꯤ ꯑꯥꯒꯁ 1ꯗ ꯀꯥꯜꯀꯨꯂꯦꯠ ꯇꯧꯏ꯫ ꯑꯦꯖꯁꯦ ꯄꯣꯁ ꯑꯌꯥꯝꯕ 18ꯗꯩꯅ 27 ꯌꯔꯁ ꯐꯥꯎ ꯑꯣꯏ, ꯑꯗꯨꯒ 20ꯗꯩꯅ 30 ꯌꯔꯁ ꯑꯣꯏꯕꯁꯨ ꯌꯥꯎꯏ ꯄꯣꯁ ꯈꯔꯗ꯫ ꯑꯗꯨꯒ 18ꯗꯩꯅ 32 ꯑꯣꯏꯕ ꯌꯥꯎꯏ, 18ꯗꯩꯅ 30 ꯌꯔꯁ ꯐꯥꯎ ꯑꯣꯏꯕ ꯌꯥꯎꯏ꯫ ꯑꯗꯣ ꯃꯌꯥꯝ ꯑꯦꯖ ꯂꯤꯃꯤꯠꯁꯦ ꯀꯔꯝ ꯀꯔꯝꯕ ꯄꯣꯁꯇ ꯏꯂꯤꯖꯤꯕꯜ ꯑꯣꯏꯕꯅꯣ ꯍꯥꯏꯕꯗꯣ ꯃꯌꯥꯝ ꯌꯦꯡꯕꯤꯌꯨ꯫ ꯑꯗꯨꯒ ꯑꯦꯖ ꯔꯤꯂꯦꯛꯁꯦꯁꯟ ꯂꯩꯒꯅꯤ꯫ ꯑꯦꯖ ꯔꯤꯂꯦꯛꯁꯦꯁꯟꯁꯦ ꯂꯣꯋꯔ ꯂꯤꯃꯤꯠꯇꯗꯤ ꯂꯩꯇꯦ, ꯑꯞꯄꯔ ꯑꯦꯖ ꯂꯤꯃꯤꯠꯇꯅꯤ꯫ ꯑꯁꯤꯗ ꯁꯦꯗꯨꯜ ꯀꯥꯁ, ꯁꯦꯗꯨꯜ ꯇ꯭ꯔꯥꯏꯕꯀꯤ ꯑꯦꯖ ꯔꯤꯂꯦꯛꯁꯦꯁꯟ 5 ꯌꯔꯁ ꯂꯩꯒꯅꯤ, OBCꯒꯤ 3 ꯌꯔꯁ ꯂꯩꯒꯅꯤ, PWD ꯑꯟꯔꯤꯖꯥꯔꯕꯀꯤ ꯑꯣꯏꯅ 10 ꯌꯔꯁ ꯂꯩꯒꯅꯤ, ꯑꯦꯛꯁ ꯁꯥꯔꯚꯤꯁꯃꯦꯟꯒꯤ 3 ꯌꯔꯁ ꯔꯤꯖꯥꯔꯕ ꯂꯩꯒꯅꯤ꯫ ꯑꯗꯨꯒ ꯑꯦꯛꯖꯥꯃꯤꯅꯦꯁꯟ ꯁꯦꯟꯇꯔꯁꯦ ꯑꯩꯈꯣꯏ ꯃꯅꯤꯄꯨꯔꯒꯤ ꯑꯣꯏꯅ ꯑꯦꯛꯖꯥꯃꯤꯅꯦꯁꯟ ꯁꯦꯟꯇꯔ ꯑꯍꯨꯝ ꯄꯤ, ꯏꯝꯐꯥꯜ, ꯎꯈ꯭ꯔꯨꯜ ꯑꯃꯗꯤ ꯆꯨꯔꯆꯥꯟꯄꯨꯔ ꯗꯤꯁꯇ꯭ꯔꯤꯛ ꯑꯍꯨꯝꯁꯦ ꯁꯦꯟꯇꯔ ꯄꯤꯒꯅꯤ꯫ ꯑꯗꯨꯒ ꯃꯌꯥꯝꯅ ꯑꯦꯛꯖꯥꯃꯤꯅꯦꯁꯟꯁꯦ ꯌꯥꯝꯅ ꯂꯨꯕꯅꯤꯅ ꯑꯦꯄ꯭ꯂꯥꯏ ꯇꯧꯕ ꯃꯇꯝꯗ ꯇꯦꯁ ꯁꯤꯔꯤꯁꯁꯦ ꯀꯝꯄꯜꯁꯔꯤ, ꯃꯣꯛ ꯇꯦꯁꯅꯆꯤꯡꯕ ꯀꯝꯄꯜꯁꯔꯤ ꯊꯥꯒꯗꯕꯅꯤ꯫ ꯃꯣꯛ ꯇꯦꯁ ꯊꯥꯕꯒꯤ ꯈ꯭ꯋꯥꯏꯗꯒꯤ ꯑꯐꯕ ꯑꯦꯞꯇꯤ ꯇꯦꯁꯕꯨꯛꯅꯤ꯫ ꯇꯦꯁꯕꯨꯛ ꯍꯥꯏꯁꯤꯗ ꯑꯅꯧꯕ ꯇꯦꯁꯕꯨꯛ ꯄꯥꯁ ꯄ꯭ꯔꯣ ꯍꯥꯏꯅ ꯑꯅꯧꯕ ꯑꯃ ꯊꯣꯛꯂꯛꯑꯦ꯫ ꯁꯤꯒꯤ ꯇꯦꯁꯕꯨꯛ ꯄꯥꯁ ꯄ꯭ꯔꯣꯁꯦ ꯃꯌꯥꯝ ꯂꯩꯁꯤꯟꯕꯤꯔꯣ꯫ ꯇꯦꯁꯕꯨꯛ ꯄꯥꯁ ꯄ꯭ꯔꯣꯁꯦ ꯂꯩꯕꯒꯤ ꯂꯤꯡꯗꯣ ꯑꯩ ꯄꯤꯟ ꯇꯧꯖꯔꯝꯒꯦ ꯀꯃꯦꯟꯗ꯫ ꯑꯗꯣ ꯃꯌꯥꯝꯅ ꯇꯦꯁꯕꯨꯛ ꯄꯥꯁ ꯄ꯭ꯔꯣꯁꯤꯗ ꯀꯔꯤ ꯀꯔꯤ ꯐꯪꯗꯣꯏꯅꯣ ꯍꯥꯏꯗꯣ ꯃꯌꯥꯝꯗ ꯍꯥꯏꯖꯔꯝꯒꯦ꯫ ꯃꯣꯛ ꯇꯦꯁꯁꯦ, ꯃꯣꯛ ꯇꯦꯁ ꯃꯁꯤꯡꯁꯦ ꯏꯟꯗꯤꯌꯥ ꯃꯅꯨꯡꯗ ꯂꯩꯔꯤꯕ ꯒꯣꯔꯃꯦꯟ ꯖꯣꯕ ꯈꯨꯗꯤꯡꯃꯛꯀꯤ ꯃꯣꯛ ꯇꯦꯁ ꯂꯣꯏꯅ ꯊꯥꯕ ꯐꯪꯒꯅꯤ꯫ 700 ꯄ꯭ꯂꯁꯀꯤ ꯑꯦꯛꯖꯥꯝꯗ ꯂꯩꯕ ꯃꯣꯛ ꯇꯦꯁꯁꯤꯡꯁꯦ, ꯃꯣꯛ ꯇꯦꯁ ꯃꯁꯤꯡꯁꯦ 70,000 ꯍꯦꯜꯂꯦ꯫ ꯑꯗꯣ ꯑꯩꯈꯣꯏꯅ ꯇꯦꯁꯁꯦ ꯑꯃ ꯊꯥꯈ꯭ꯔꯦ, ꯃꯥꯔꯛꯁꯦ ꯀꯔꯤꯒꯨꯝꯕ ꯅꯦꯝꯃꯦ ꯈꯜꯂꯣ, ꯑꯃꯨꯛ ꯍꯟꯅ ꯔꯤꯑꯦꯇꯦꯝ ꯇꯧꯕ ꯌꯥꯕꯒꯤ ꯑꯣꯞꯁꯟꯁꯨ ꯂꯥꯛꯑꯦ ꯍꯧꯖꯤꯛ꯫ ꯑꯗꯨꯒ ꯄ꯭ꯔꯤꯚꯤꯌꯁ ꯌꯥꯔ ꯀꯣꯏꯁꯟꯁꯤꯡꯁꯦ, ꯃꯃꯥꯡ ꯆꯍꯤꯗ ꯍꯪꯈꯤꯕ ꯄ꯭ꯔꯤꯚꯤꯌꯁ ꯌꯥꯔ ꯀꯣꯏꯁꯟꯁꯤꯡ, ꯑꯗꯨꯒ ꯁꯤꯞ, ꯀꯔꯝꯕ ꯁꯤꯞꯇ ꯍꯪꯈꯤꯕ ꯀꯣꯏꯁꯟꯅꯆꯤꯡꯕ ꯑꯗꯨ ꯂꯣꯏꯅ ꯌꯦꯡꯕ ꯌꯥꯔꯅꯤ꯫ ꯑꯗꯨꯁꯨ ꯄ꯭ꯔꯤꯚꯤꯌꯁ ꯌꯥꯔꯒꯤ ꯀꯣꯏꯁꯟ ꯄꯦꯄꯔꯁꯤꯡꯁꯤꯁꯨ PDF ꯑꯣꯏꯅ ꯂꯣꯏꯅ ꯗꯥꯎꯟꯂꯣꯗ ꯇꯧꯕꯁꯨ ꯌꯥꯔꯅꯤ, ꯑꯅꯧꯕ ꯇꯦꯁꯕꯨꯛ ꯄꯥꯁ ꯄ꯭ꯔꯣꯁꯤꯅ ꯂꯥꯛꯏꯁꯦ꯫ ꯑꯗꯨꯒ ꯄ꯭ꯔꯥꯛꯇꯤꯁ ꯀꯣꯏꯁꯟꯁꯤꯡꯁꯨ ꯑꯟꯂꯤꯃꯤꯇꯦꯗꯇ ꯁꯄ꯭ꯂꯥꯏ ꯇꯧꯔꯛꯑꯅꯤ꯫ ꯑꯗꯨꯒ ꯂꯥꯏꯚ ꯇꯦꯁ ꯍꯥꯏꯕ ꯇꯥꯔꯦ, ꯑꯣꯜ ꯏꯟꯗꯤꯌꯥꯒꯤ ꯑꯣꯏꯅ ꯂꯥꯏꯚ ꯇꯦꯁ ꯁꯤꯒꯤ ꯇꯦꯁꯕꯨꯛ ꯄꯥꯁ ꯄ꯭ꯔꯣꯁꯤꯗ ꯇꯧꯔꯛꯀꯅꯤ꯫ ꯑꯁꯤꯒꯤ ꯇꯦꯁꯕꯨꯛ ꯄꯥꯁꯁꯦ ꯑꯗꯨꯛꯀꯤ ꯃꯇꯤꯛ ꯃꯌꯥꯝꯅ ꯄꯥꯝꯅꯔꯤꯕ, ꯁꯤꯖꯤꯟꯅꯔꯤꯁꯦ ꯀꯩꯒꯤꯅꯣ ꯍꯥꯏꯕ ꯃꯇꯝꯗ, ꯑꯁꯤꯒꯤ SSC CGL ꯊꯥꯕ ꯀꯦꯟꯗꯤꯗꯦꯠ ꯑꯌꯥꯝꯕ ꯂꯣꯏꯅ ꯇꯦꯁꯕꯨꯛ ꯄꯥꯁꯁꯦ, ꯇꯦꯁꯕꯨꯛ ꯄꯥꯁ ꯄ꯭ꯔꯣꯁꯦ ꯂꯣꯏꯅ ꯁꯤꯖꯤꯟꯅꯔꯦꯕ꯫ ꯃꯔꯝꯗꯤ ꯑꯁꯤꯗ ꯑꯦꯛꯖꯥꯝꯁꯦ ꯊꯥꯔ ꯃꯇꯨꯡꯗ ꯑꯩꯈꯣꯏ ꯏꯁꯥꯒꯤ ꯔꯦꯡ, ꯑꯩꯈꯣꯏꯅ ꯁꯣꯜꯂꯤꯕ ꯁꯕꯖꯦꯛꯅꯆꯤꯡꯕ ꯑꯁꯤ ꯂꯣꯏꯅ ꯃꯁꯥꯅ ꯑꯦꯅꯥꯂꯥꯏꯁꯤꯁ ꯇꯧꯔꯒ ꯊꯣꯔꯛꯀꯅꯤ꯫ ꯑꯗꯨ ꯊꯣꯔꯛꯄ ꯃꯇꯝꯗ ꯑꯩꯈꯣꯏꯁꯦ ꯑꯇꯣꯞꯄ ꯀꯦꯟꯗꯤꯗꯦꯠꯁꯤꯡꯒ ꯀꯝꯄꯤꯇꯤꯁꯟꯗ ꯔꯦꯡꯁꯦ ꯀꯌꯥ ꯂꯩꯔꯤꯒꯦ ꯍꯥꯏꯕꯗꯨꯁꯨ ꯂꯣꯏꯅ ꯈꯪꯕ ꯉꯝꯕꯅꯤꯀꯣ꯫ ꯑꯗꯨꯅ ꯃꯌꯥꯝ ꯇꯦꯁꯕꯨꯛ ꯄꯥꯁ ꯄ꯭ꯔꯣꯁꯦ ꯂꯩꯁꯤꯟꯕꯤꯍꯧꯔꯣ꯫ ꯑꯩꯒꯤ ꯀꯣꯗ T2M ꯍꯥꯏꯕ ꯀꯣꯗꯁꯦ ꯂꯩꯗ꯭ꯔꯤꯉꯩꯗ, ꯆꯦꯛ ꯑꯥꯎꯠ ꯇꯧꯗ꯭ꯔꯤꯉꯩꯗ ꯁꯤꯖꯤꯟꯅꯕꯤꯌꯨ, ꯃꯌꯥꯝꯗ ꯃꯦꯛꯁꯤꯃꯝ ꯗꯤꯁꯀꯥꯎꯟ ꯐꯪꯒꯅꯤ ꯑꯁꯤꯗ꯫ ꯑꯗꯨꯒ ꯍꯥꯟꯅ ꯇꯦꯁꯕꯨꯛ ꯄꯥꯁ ꯂꯩꯈ꯭ꯔꯕ ꯀꯦꯟꯗꯤꯗꯦꯠꯁꯤꯡ, ꯍꯥꯟꯅ ꯇꯦꯁꯕꯨꯛ ꯄꯥꯁ ꯂꯩꯈ꯭ꯔꯕ ꯀꯦꯟꯗꯤꯗꯦꯠꯁꯤꯡ ꯇꯦꯁꯕꯨꯛ ꯄꯥꯁ ꯄ꯭ꯔꯣꯁꯦ ꯅꯧꯅ ꯂꯩꯒꯗ꯭ꯔꯥ ꯍꯥꯏꯕꯒꯤ ꯋꯥꯍꯪ ꯑꯃ ꯂꯥꯛꯑꯦ꯫ ꯑꯗꯣ ꯍꯥꯟꯅ ꯂꯩꯈꯤꯕ ꯀꯦꯟꯗꯤꯗꯦꯠ ꯑꯣꯏꯔꯒꯗꯤ, ꯍꯧꯖꯤꯛ ꯍꯧꯖꯤꯛ ꯚꯦꯂꯤꯗꯤꯇꯤ ꯂꯩꯔꯤꯕ ꯀꯦꯟꯗꯤꯗꯦꯠ ꯑꯣꯏꯔꯒꯗꯤ, ꯀꯣꯄꯟ ꯀꯣꯗ ꯄꯥꯁ ꯄ꯭ꯔꯣ ꯍꯥꯏꯕꯁꯦ ꯁꯤꯖꯤꯟꯅꯔꯒ ꯇꯦꯁꯕꯨꯛ ꯄꯥꯁ ꯄ꯭ꯔꯣꯁꯦ ꯑꯞꯒ꯭ꯔꯦꯗ ꯇꯧꯕ ꯌꯥꯒꯅꯤ, ꯄꯩꯁꯥ ꯑꯃꯐꯥꯎ ꯇꯤꯡꯗꯕꯤꯗ꯫ 100% ꯐ꯭ꯔꯤꯅꯤ ꯁꯤꯁꯤꯅ꯫ ꯍꯥꯟꯅꯗꯒꯤ ꯇꯦꯁꯕꯨꯛ ꯄꯥꯁ ꯂꯩꯔꯕ ꯀꯦꯟꯗꯤꯗꯦꯠꯇꯪꯒꯤꯅꯤꯀꯣ ꯁꯤꯅ꯫ ꯑꯗꯨꯒ ꯃꯌꯥꯝꯅ ꯑꯩꯒꯤ ꯀꯃꯦꯟ ꯁꯦꯛꯁꯟꯗ ꯄꯤꯟ ꯇꯧꯕꯗꯣ, ꯑꯗꯨꯒꯤ ꯂꯤꯡꯗꯣ ꯆꯪꯉ ꯃꯇꯨꯡꯗ ꯇꯦꯁꯕꯨꯛ ꯄꯥꯁ ꯂꯩꯕꯒꯤꯁꯤꯗ ꯄꯥꯁ ꯍꯥꯏꯅ ꯑꯃ ꯂꯩꯔꯦ, ꯑꯁꯤꯒꯤ ꯃꯈꯥꯗ ꯄꯥꯁ ꯄ꯭ꯔꯣ ꯍꯥꯏꯅ ꯂꯩ꯫ ꯄꯥꯁ ꯄ꯭ꯔꯣꯁꯤꯗ ꯆꯪꯕꯤꯒꯗꯕꯅꯤ꯫ ꯄꯥꯁ ꯄ꯭ꯔꯣꯗꯤ ꯆꯪꯉꯤꯒ, ꯑꯗꯨꯒ ꯃꯥꯒꯤ ꯂꯩꯕꯒꯤꯁꯦ ꯃꯟꯂꯤ ꯄꯥꯁ ꯄ꯭ꯔꯣꯒ ꯏꯌꯥꯔꯂꯤ ꯄꯥꯁ ꯄ꯭ꯔꯣꯒ ꯊꯣꯔꯛꯀꯅꯤ꯫ ꯑꯁꯤꯗ ꯏꯌꯥꯔꯂꯤ ꯄꯥꯁ ꯄ꯭ꯔꯣꯁꯦ ꯈꯟꯕꯤꯌꯨ, ꯑꯗꯨꯒ ꯃꯈꯥꯗ ꯑꯦꯄ꯭ꯂꯥꯏ ꯀꯨꯄꯟ ꯀꯣꯗ ꯍꯥꯏꯅ ꯌꯥꯎꯒꯅꯤ꯫ ꯑꯗꯨꯗ ꯀꯣꯗꯁꯦ T2M ꯍꯥꯏꯕ ꯀꯣꯗꯁꯦ ꯁꯤꯖꯤꯟꯅꯕꯤꯌꯨ, ꯃꯌꯥꯝꯗ ꯃꯦꯛꯁꯤꯃꯝ ꯗꯤꯁꯀꯥꯎꯟ ꯐꯪꯒꯅꯤꯀꯣ꯫ ꯑꯗꯨꯒ ꯗꯤꯁꯀꯥꯎꯟꯁꯦ 10%ꯀꯤ ꯗꯤꯁꯀꯥꯎꯟꯅꯦ ꯐꯪꯗꯣꯏꯁꯦ ꯃꯌꯥꯝ꯫ ꯁꯤꯖꯤꯟꯅꯗꯕ ꯇꯥꯔꯒꯗꯤ ꯃꯌꯥꯝ ꯑꯦꯛꯁꯇ꯭ꯔꯥ ꯃꯅꯤ ꯍꯦꯟꯅ ꯆꯠꯈꯤꯅꯤꯀꯣ꯫ ꯑꯗꯨꯒ ꯃꯌꯥꯝꯅ ꯄꯦꯃꯦꯟ ꯇꯧꯗ꯭ꯔꯤꯉꯩ ꯃꯃꯥꯡꯗ ꯑꯩꯒꯤ ꯀꯨꯄꯟ ꯀꯣꯗ T2Mꯁꯦ ꯆꯨꯝꯃꯕ꯭ꯔꯥ ꯍꯥꯏꯕꯗꯨ ꯃꯌꯥꯝ ꯆꯦꯛ ꯇꯧꯕꯤꯌꯨ꯫ ꯑꯗꯨꯒ ꯃꯌꯥꯝ ꯑꯦꯛꯖꯥꯃꯤꯅꯦꯁꯟ ꯗꯦꯠꯁꯤ ꯖꯨꯂꯥꯏꯒꯤ ꯗꯦꯠ 14ꯗꯩꯅ ꯖꯨꯂꯥꯏꯒꯤ ꯗꯦꯠ 27 ꯐꯥꯎꯅꯤ꯫ ꯑꯗꯨꯅ ꯑꯦꯛꯖꯥꯝꯁꯤ ꯌꯥꯝꯅ ꯀꯨꯏꯗ꯭ꯔꯦ꯫ ꯑꯗꯨꯅ SSC CGL Combined Graduate Level 2023ꯁꯤꯒꯤ exam ꯁꯦꯂꯦꯕꯁꯀ ꯂꯣꯏꯅꯅ ꯃꯥꯒꯤ ꯑꯦꯛꯖꯥꯝ ꯄꯦꯇꯔꯟꯁꯤꯡꯗꯣ ꯗꯤꯇꯦꯜ ꯑꯦꯛꯁꯄ꯭ꯂꯦꯅꯦꯁꯟ ꯑꯩ ꯅꯦꯛꯁ ꯚꯤꯗꯤꯑꯣꯗ ꯁꯦꯝꯖꯔꯛꯀꯦ꯫ ꯑꯗꯨꯒ ꯃꯥ ꯀꯔꯤ ꯀꯔꯤ ꯂꯥꯏꯔꯤꯛ ꯄꯥꯒꯅꯤ, ꯀꯔꯤ ꯀꯔꯤ ꯄ꯭ꯔꯣꯁꯦꯁ ꯇꯧꯒꯅꯤ ꯍꯥꯏꯕꯗꯨꯁꯨ ꯑꯗꯨꯗ ꯁꯦꯝꯖꯔꯛꯀꯦ ꯃꯌꯥꯝ꯫ ꯑꯗꯨꯒ ꯑꯩꯈꯣꯏꯅ ꯑꯦꯖꯀꯤ ꯔꯤꯂꯦꯛꯁꯦꯁꯟꯒꯤ ꯃꯇꯥꯡꯗ ꯑꯩꯈꯣꯏꯅ SC certificate ꯅꯠꯇ꯭ꯔꯒ ST, OBC, EWS ꯁꯥꯔꯇꯤꯐꯤꯀꯦꯠꯅꯆꯤꯡꯕ ꯄꯥꯏꯕꯤꯕ ꯇꯥꯔꯒꯗꯤ ꯃꯣꯏꯒꯤ ꯑꯦꯖ ꯔꯤꯂꯦꯛꯁꯦꯁꯟ ꯅꯠꯇ꯭ꯔꯒ ꯐꯤ ꯀꯟꯁꯦꯁꯟ ꯍꯥꯏꯕ ꯇꯥꯔꯦ꯫ ꯑꯩꯈꯣꯏꯅ SC, ST ꯑꯣꯏꯔꯗꯤ ꯄꯩꯁꯥ ꯇꯤꯡꯗꯦ, ꯅꯨꯄꯤꯁꯤꯡ ꯑꯣꯏꯔꯁꯨ ꯄꯩꯁꯥ ꯇꯤꯡꯗꯦ ꯍꯥꯏꯕꯗꯣ, ꯑꯗꯣ ꯑꯩꯈꯣꯏꯒꯤ ꯁꯥꯔꯇꯤꯐꯤꯀꯦꯠꯇꯨ ꯎꯠꯇꯣꯏꯅꯤ꯫ ꯁꯥꯔꯇꯤꯐꯤꯀꯦꯠꯁꯦ ꯁꯦꯟꯇ꯭ꯔꯦꯜ ꯐꯣꯔꯃꯦꯠꯀꯤ ꯎꯠꯀꯗꯕꯅꯤꯀꯣ꯫ ꯑꯗꯨꯒ ꯑꯁꯤꯒꯤ ꯁꯦꯟꯇ꯭ꯔꯦꯜ ꯐꯣꯔꯃꯦꯠꯁꯦ ꯐꯣꯔꯝ ꯐꯤꯜ ꯑꯞ ꯇꯧꯕꯒꯤ ꯂꯥꯁ ꯗꯦꯠ ꯍꯥꯏꯕ ꯇꯥꯔꯦ, ꯃꯦꯒꯤ ꯗꯦꯠ 3 ꯐꯥꯎꯒꯤ ꯃꯃꯥꯡꯗ ꯁꯦꯟꯇ꯭ꯔꯦꯜ ꯐꯣꯔꯃꯦꯠꯀꯤ ꯁꯥꯔꯇꯤꯐꯤꯀꯦꯠꯇꯣ ꯇꯥꯟꯊꯣꯛꯑꯒ ꯊꯝꯒꯗꯕꯅꯤ꯫ ꯑꯗꯨꯒ ꯁꯤ ꯇꯥꯟꯊꯣꯛꯑꯕ ꯁꯥꯔꯇꯤꯐꯤꯀꯦꯠꯁꯦ ꯍꯌꯦꯡꯋꯥꯏ ꯆꯠꯄꯗ ꯄꯨꯒꯗꯕꯅꯤ꯫ ꯍꯧꯖꯤꯛ ꯐꯣꯔꯝ ꯊꯥꯖꯤꯟꯕ ꯃꯇꯝꯗꯗꯤ ꯆꯪꯉꯣꯏ꯫ ꯑꯗꯨꯕꯨ ꯍꯧꯖꯤꯛꯇꯒꯤ ꯍꯧꯅ ꯃꯦꯒꯤ ꯗꯦꯠ 3ꯒꯤ ꯃꯃꯥꯡꯗ ꯇꯥꯟꯊꯣꯛꯍꯧꯗꯕꯗꯤ ꯌꯥꯗꯦ꯫ ꯑꯗꯨꯒ ꯃꯥꯒꯤ ꯏꯁꯦꯟꯁꯤꯌꯦꯜ ꯏꯖꯨꯀꯦꯁꯟ ꯀ꯭ꯋꯥꯂꯤꯐꯤꯀꯦꯁꯟꯁꯦ ꯑꯌꯥꯝꯕ ꯕꯦꯆꯦꯂꯔ ꯗꯤꯒ꯭ꯔꯤꯅꯤ꯫ ꯑꯗꯨꯕꯨ ꯄꯣꯁ ꯋꯥꯏꯁꯀꯤ ꯃꯇꯨꯡ ꯏꯟꯅ ꯄꯣꯁ ꯑꯃꯅꯤ ꯈꯛꯇꯅꯦ ꯍꯦꯟꯅ ꯗꯤꯖꯥꯏꯔꯦꯕꯜ ꯀ꯭ꯋꯥꯂꯤꯐꯤꯀꯦꯁꯟ ꯍꯪꯉꯤꯁꯦ꯫ ꯑꯗꯨꯒ ꯈ꯭ꯋꯥꯏꯗꯒꯤ ꯆꯥꯎꯕ ꯄꯣꯁ ꯑꯦꯁꯤꯁꯇꯦꯟ ꯑꯣꯗꯤꯠ ꯑꯣꯐꯤꯁꯥꯔ ꯅꯠꯇ꯭ꯔꯒ ꯑꯦꯁꯤꯁꯇꯦꯟ ꯑꯦꯀꯥꯎꯟꯠ ꯁꯦꯛꯁꯟ ꯑꯣꯐꯤꯁꯥꯔꯁꯦ ꯃꯥꯒꯤ ꯏꯂꯤꯖꯤꯕꯤꯂꯤꯇꯤ, ꯃꯥꯒꯤ ꯃꯍꯩꯒꯤ ꯊꯥꯛ ꯍꯥꯏꯕ ꯇꯥꯔꯒꯗꯤ ꯒ꯭ꯔꯦꯖꯨꯑꯦꯁꯟ ꯄꯥꯁꯅꯤ, ꯑꯇꯩ ꯀꯔꯤꯝ ꯅꯤꯗꯦ꯫ ꯑꯁꯤꯗ ꯃꯥꯒꯤ ꯗꯤꯖꯥꯏꯔꯦꯕꯜ ꯀ꯭ꯋꯥꯂꯤꯐꯤꯀꯦꯁꯟ ꯍꯥꯏꯅ ꯂꯩ꯫ ꯑꯗꯣ ꯗꯤꯖꯥꯏꯔꯦꯕꯜ ꯀ꯭ꯋꯥꯂꯤꯐꯤꯀꯦꯁꯟꯁꯦ ꯂꯩꯇ꯭ꯔꯒꯁꯨ ꯒ꯭ꯔꯦꯖꯨꯑꯦꯁꯟ ꯄꯥꯁ ꯑꯣꯏꯔꯒꯗꯤ ꯑꯗꯨꯝ ꯑꯦꯄ꯭ꯂꯥꯏ ꯇꯧꯕ ꯌꯥꯒꯅꯤ꯫ ꯑꯗꯨꯒ ꯖꯨꯅꯤꯌꯔ ꯁ꯭ꯇꯦꯇꯤꯁꯇꯤꯀꯦꯜ ꯑꯣꯐꯤꯁꯥꯔ ꯑꯃꯗꯤ ꯁ꯭ꯇꯦꯇꯤꯁꯇꯤꯀꯦꯜ ꯏꯟꯚꯦꯁꯇꯔ ꯒ꯭ꯔꯦꯗ 2 ꯍꯥꯏꯕ ꯊꯕꯛꯁꯤꯗꯤ ꯑꯍꯥꯟꯕ JSO ꯍꯥꯏꯕ ꯊꯕꯛꯁꯤꯅ ꯒ꯭ꯔꯦꯖꯨꯑꯦꯁꯟ ꯄꯥꯁꯇꯤ ꯑꯣꯏꯒꯗꯕꯅꯤ, ꯑꯗꯨꯒ 12ꯇ ꯃꯦꯠꯁꯁꯦ 60 ꯃꯥꯔꯛ ꯌꯧꯕ ꯑꯣꯏꯔꯛꯀꯗꯕꯅꯤ꯫ ꯑꯗꯨ ꯁꯤꯗ ꯃꯦꯠꯁꯇ 60 ꯃꯥꯔꯛ ꯌꯧꯔꯛꯇ꯭ꯔꯒꯅ ꯒ꯭ꯔꯦꯖꯨꯑꯦꯁꯟ ꯂꯦꯚꯦꯜꯗ ꯁ꯭ꯇꯦꯇꯤꯁꯇꯤꯛꯁꯁꯦ ꯁꯕꯖꯦꯛ ꯑꯣꯏꯅ ꯂꯧꯔꯛꯄ ꯀꯦꯟꯗꯤꯗꯦꯠ ꯑꯣꯏꯒꯗꯕꯅꯤ꯫ ꯑꯗꯨꯒ ꯁ꯭ꯇꯦꯇꯤꯁꯇꯤꯀꯦꯜ ꯏꯟꯚꯦꯁꯇꯤꯒꯦꯇꯔ ꯒ꯭ꯔꯦꯗ 2ꯒꯤ ꯊꯕꯛ ꯑꯁꯤꯅ ꯒ꯭ꯔꯦꯖꯨꯑꯦꯁꯟꯗ ꯁ꯭ꯇꯦꯇꯤꯁꯇꯤꯛꯁ ꯁꯕꯖꯦꯛꯁꯦ ꯁꯦꯃꯤꯁꯇꯔꯁꯤꯡ ꯂꯣꯏꯅ ꯇꯝꯃꯛꯄ ꯀꯦꯟꯗꯤꯗꯦꯠ ꯑꯣꯏꯒꯗꯕꯅꯤ꯫ ꯑꯗꯨꯒ ꯑꯅꯧꯕ ꯊꯕꯛ ꯑꯃ ꯏꯟꯇ꯭ꯔꯣꯗ꯭ꯌꯨꯁ ꯇꯧꯔꯛꯑꯦ CGLꯗ꯫ ꯑꯗꯨꯒꯤ ꯊꯕꯛꯇꯤ Research Assistant in ꯅꯦꯁꯅꯦꯜ ꯍ꯭ꯌꯨꯃꯦꯟ ꯔꯥꯏꯠꯁ ꯀꯃꯤꯁꯟꯅꯤ꯫ ꯑꯁꯤꯒꯤ ꯊꯕꯛ ꯑꯁꯤꯁꯨ ꯏꯁꯦꯟꯁꯤꯌꯦꯜ ꯀ꯭ꯋꯥꯂꯤꯐꯤꯀꯦꯁꯟꯁꯦ ꯒ꯭ꯔꯦꯖꯨꯑꯦꯁꯟ ꯄꯥꯁ ꯈꯛꯇꯅꯤ꯫ ꯑꯗꯨꯒ ꯄꯣꯁ ꯑꯇꯩ ꯍꯥꯏꯕ ꯇꯥꯔꯦ, ꯏꯟꯁꯄꯦꯛꯇꯔꯒꯤ ꯄꯣꯁꯄꯨ ꯑꯣꯏꯔꯣ, ꯁꯕ ꯏꯟꯁꯄꯦꯛꯇꯔ ꯏꯟ CBI, ꯑꯗꯨꯒ ꯁꯦꯟꯇ꯭ꯔꯦꯜ ꯕꯣꯔꯗ ꯑꯣꯐ ꯅꯥꯔꯀꯣꯇꯤꯛꯁꯅꯆꯤꯡꯕ ꯒꯣꯔꯃꯦꯟ ꯖꯣꯕ ꯑꯇꯩ ꯑꯩꯅ ꯃꯊꯛꯇ ꯄꯟꯖꯈ꯭ꯔꯤꯕ ꯒꯣꯔꯃꯦꯟ ꯖꯣꯕ ꯈꯨꯗꯤꯡꯃꯛ ꯂꯣꯏꯅ ꯒ꯭ꯔꯦꯖꯨꯑꯦꯁꯟ ꯄꯥꯁꯄꯨ ꯑꯣꯏꯔꯗꯤ ꯌꯥꯔꯦꯀꯣ꯫ ꯑꯗꯣ ꯒ꯭ꯔꯦꯖꯨꯑꯦꯁꯟ ꯄꯥꯁ ꯑꯣꯏꯕꯒꯤ ꯃꯥꯔꯛꯁꯤꯠꯁꯦ ꯃꯥꯒꯤ ꯑꯥꯒꯁꯀꯤ ꯗꯦꯠ 1ꯁꯤꯒꯤ ꯃꯃꯥꯡꯗ ꯁꯥꯔꯇꯤꯐꯤꯀꯦꯠꯇꯣ ꯂꯩꯕ ꯀꯦꯟꯗꯤꯗꯦꯠꯁꯤꯡ ꯑꯣꯏꯒꯗꯕꯅꯤ꯫ ꯑꯗꯨ ꯑꯦꯄ꯭ꯂꯥꯏ ꯇꯧꯕꯁꯤꯗꯤ ssc.nic.inꯗꯒꯤ ꯑꯗꯨꯝ ꯑꯦꯄ꯭ꯂꯥꯏ ꯇꯧꯕ ꯌꯥꯒꯅꯤ꯫ ꯐꯣꯔꯝ ꯐꯤꯁꯦ ꯖꯦꯅꯔꯦꯜ ꯑꯃꯗꯤ OBCꯒꯤ ꯑꯣꯏꯅ, EWSꯁꯤꯡꯒꯤ ꯑꯣꯏꯅ ꯔꯨꯄꯤꯁ 100ꯅꯤ꯫ ꯑꯇꯩ ꯀꯦꯇꯦꯒꯣꯔꯤ ꯍꯥꯏꯕ ꯇꯥꯔꯦ, ꯅꯨꯄꯤꯁꯤꯡ ꯑꯃꯗꯤ Schedule Caste, Schedule Tribe, PWD, ex serviceman ꯀꯦꯟꯗꯤꯗꯦꯠꯁꯤꯡꯒꯤ ꯑꯣꯏꯅꯗꯤ ꯐꯣꯔꯝ ꯐꯤ ꯑꯃꯐꯥꯎ ꯇꯤꯡꯗꯦ꯫ ꯃꯌꯥꯝꯅ SSC ꯑꯦꯛꯖꯥꯝꯁꯤꯡꯒꯤ ꯂꯥꯏꯔꯤꯛꯁꯤꯡ ꯄꯥꯝꯕ ꯇꯥꯔꯒꯗꯤ, PDF ꯑꯣꯏꯅ ꯄꯥꯝꯕ ꯇꯥꯔꯒꯗꯤ ꯑꯩꯒꯤ ꯋꯥꯠꯁꯑꯦꯞ ꯅꯝꯕꯔꯁꯤꯗ ꯃꯦꯁꯦꯖ ꯊꯥꯕꯤꯔꯛꯎ, ꯑꯗꯨꯒ ꯑꯍꯣꯡꯕ ꯃꯃꯜꯗ ꯃꯌꯥꯝꯗ ꯄꯤꯖꯒꯦ꯫ ꯑꯗꯨꯒ ꯃꯌꯥꯝꯅ ꯒꯣꯔꯃꯦꯟ ꯖꯣꯕꯀ ꯃꯔꯤ ꯂꯩꯅꯕ ꯑꯦꯛꯁꯄ꯭ꯂꯦꯅꯦꯁꯟ, ꯈ꯭ꯋꯥꯏꯗꯒꯤ ꯐꯕ ꯂꯥꯏꯔꯤꯛꯁꯤꯡ, ꯇꯦꯁ ꯁꯤꯔꯤꯁ, ꯑꯦꯛꯖꯥꯝꯁꯤꯡꯒꯤ ꯑꯞꯗꯦꯠꯁꯤꯡ ꯆꯦꯅꯦꯜꯁꯤꯗ ꯑꯩꯅ ꯂꯣꯏꯅ ꯊꯥꯒꯠꯆꯕꯅꯤ꯫ ꯃꯌꯥꯝꯅ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯃꯌꯥꯝꯗ ꯑꯦꯛꯖꯥꯝꯁꯤꯡꯁꯦ ꯀꯔꯝ ꯀꯥꯟꯗ ꯂꯥꯛꯄꯅꯣ ꯍꯥꯏꯕꯗꯨꯁꯨ, ꯑꯗꯨꯇ ꯅꯠꯇꯅ ꯑꯦꯛꯖꯥꯝꯁꯦ ꯄ꯭ꯔꯤꯄꯦꯌꯔ ꯇꯧꯕꯒꯤ ꯏꯁꯇ꯭ꯔꯦꯇꯦꯖꯤꯅꯆꯤꯡꯕ, ꯂꯥꯏꯔꯤꯛ ꯀꯔꯝꯕ ꯄꯥꯒꯅꯤ, ꯑꯦꯛꯖꯥꯝ ꯁꯦꯂꯦꯕꯁꯁꯤꯗ, ꯑꯗꯨꯒ SSC CGLꯒꯤ ꯇꯌꯥꯔ 2ꯗ ꯑꯅꯧ ꯑꯅꯧꯕ ꯀꯠ ꯑꯣꯐꯅꯆꯤꯡꯕ, ꯁꯦꯛꯁꯅꯦꯜ ꯀꯠ ꯑꯣꯐ ꯀꯗꯥꯏꯗ ꯂꯩꯔꯤ ꯍꯥꯏꯕꯅꯆꯤꯡꯕ ꯗꯤꯇꯦꯜ ꯑꯦꯛꯁꯄ꯭ꯂꯦꯅꯦꯁꯟ ꯑꯩ ꯅꯦꯛꯁ ꯚꯤꯗꯤꯑꯣ ꯄꯨꯖꯔꯛꯀꯦ꯫ ꯃꯌꯥꯝꯅ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯁꯕꯁꯀ꯭ꯔꯥꯏꯕ ꯇꯧꯕ ꯃꯇꯝꯗ ꯕꯦꯜ ꯑꯥꯏꯀꯣꯟ ꯅꯝꯕꯤꯔꯝꯃꯨ, ꯃꯇꯨꯡ ꯇꯥꯔꯛꯄ ꯚꯤꯗꯤꯑꯣꯁꯤꯡ ꯃꯌꯥꯝꯗ ꯔꯤꯃꯥꯏꯟ ꯂꯥꯛꯅꯕ꯫ ꯉꯁꯤꯒꯤ ꯑꯣꯏꯅꯗꯤ ꯑꯩ ꯃꯇꯥꯡꯁꯤꯗ ꯚꯤꯗꯤꯑꯣꯁꯤ ꯇꯦꯟꯁꯤꯟꯖꯒꯦ꯫ ꯑꯗꯨꯒ ꯃꯌꯥꯝꯅ ꯑꯦꯛꯖꯥꯝ ꯁꯦꯂꯦꯕꯁ, ꯑꯦꯛꯖꯥꯝ ꯄꯦꯇꯔꯟꯒꯤ ꯃꯇꯥꯡ ꯍꯥꯏꯕꯤꯔꯝꯗꯦ ꯍꯥꯏꯅ ꯈꯜꯂꯒꯁꯨ, ꯚꯤꯗꯤꯑꯣꯁꯤ ꯌꯥꯝꯅ ꯁꯥꯡꯈ꯭ꯔꯅꯤ ꯍꯥꯏꯅ ꯈꯜꯂꯒ ꯅꯦꯛꯁ ꯚꯤꯗꯤꯑꯣꯗ ꯃꯆꯥ ꯈꯥꯏꯅ ꯁꯦꯝꯖꯔꯛꯀꯦ ꯍꯥꯏꯅ ꯈꯟꯕꯩꯅꯤ꯫ ꯃꯌꯥꯝ ꯃꯊꯪꯒꯤ ꯅꯦꯛꯁ ꯚꯤꯗꯤꯑꯣ ꯉꯥꯏꯃꯤꯟꯅꯁꯤ꯫ Thank you.